ꯄꯪꯊꯔꯨꯕꯅ ꯏꯔꯥꯠ ꯑꯣꯏꯍꯧꯔꯦ ꯊꯥꯖꯔꯨꯕꯅ ꯃꯩꯁꯥ ꯂꯥꯡꯍꯧꯔꯦ ꯂꯩꯔꯥꯡꯁꯨ ꯇꯤꯡꯈꯪ ꯄꯥꯜꯂꯝꯂꯦ ꯊꯥꯖꯁꯨ ꯃꯍꯤꯡ ꯀꯥꯔꯝꯂꯦ ꯅꯨꯡꯁꯤꯕꯁꯨ ꯃꯆꯨ ꯅꯥꯏꯔꯝꯂꯦ ꯇꯥꯌꯣꯟꯅꯔꯝꯂꯦ ꯉꯁꯤꯗꯤ 미남바나 달라바 난기 모몬 떠비 진발두나 능람바 농시 이사이도 곤탕 예리 나빠시다 ꯊꯃꯣꯏ ꯁꯦꯀꯥꯏꯍꯟꯕꯤꯅꯨ ꯅꯇꯧꯅ ꯆꯩꯅꯥꯁꯨ ꯍꯥꯞꯄꯤꯔꯅꯨ ꯊꯃꯣꯏꯗ ꯈꯥꯡꯕ ꯋꯥꯔꯦ ꯄꯨꯕ ꯉꯝꯗ꯭ꯔꯦ ꯆꯩꯐꯝ ꯅꯥꯏꯔꯦ ꯊꯃꯣꯏꯁꯦ ꯄꯤꯔꯥꯡꯇꯅ ꯀꯨꯞꯁꯤꯜꯂꯕ ꯃꯥꯏꯊꯣꯡꯁꯤꯅ ꯋꯥꯕꯇꯅ ꯂꯝꯖꯤꯡꯂꯕ ꯊꯃꯣꯏꯁꯤꯅ ꯅꯣꯛꯂꯤ ꯍꯧꯈꯤꯕꯕꯨ ꯅꯤꯡꯁꯤꯡꯗꯨꯅ ꯉꯥꯏꯔꯤ ꯊꯃꯣꯏ ꯑꯁꯦ ꯊꯦꯝꯖꯤꯟꯖꯅ ꯍꯜꯂꯛꯂꯔꯣꯏꯗꯕꯤ ꯅꯨꯡꯁꯤꯕꯤ ꯅꯪꯕꯨ ꯍꯜꯂꯛꯂꯔꯣꯏꯗꯕꯤ ꯅꯨꯡꯁꯤꯕꯤ ꯅꯪꯕꯨ